ꯑꯍꯥꯟꯕꯗ ꯃꯔꯨꯑꯣꯏꯕ ꯄꯥꯎ ꯄꯤꯖꯔꯤ꯫ ꯑꯦꯁꯦꯝꯕ꯭ꯂꯤ ꯀꯟꯁꯇꯤꯇꯨꯌꯦꯟꯁꯤ ꯈꯔꯗ BJPꯒꯤ ꯇꯤꯀꯦꯠ ꯇꯥꯟꯅꯕ ꯃꯁꯤꯡ ꯌꯥꯝꯂꯤꯕ ꯑꯁꯤ ꯍꯩꯁꯤꯡꯅ ꯁꯦꯟꯅꯍꯧꯗ꯭ꯔꯕꯗꯤ ꯇꯨꯡꯗ ꯑꯁꯣꯏꯕ ꯂꯥꯛꯀꯅꯤ ꯍꯥꯏꯅ BJP Manipur ꯄ꯭ꯔꯗꯦꯁꯀꯤ ꯍꯥꯟꯅꯒꯤ ꯄ꯭ꯔꯁꯤꯗꯦꯟꯠ ꯃꯩꯅꯝ ꯕꯣꯔꯣꯠꯅ ꯐꯣꯡꯗꯣꯛꯈ꯭ꯔꯦ꯫ ꯌꯨꯅꯤꯌꯟ ꯒꯚꯔꯟꯃꯦꯟꯠꯅ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯀꯣꯚꯤꯗ ꯚꯦꯛꯁꯤꯟ ꯗꯣꯁ ꯀ꯭ꯔꯣꯔ 104 ꯍꯦꯟꯅ ꯐꯪꯍꯟꯈ꯭ꯔꯦ ꯍꯥꯏꯅ ꯃꯤꯅꯤꯁꯇ꯭ꯔꯤꯅ ꯐꯣꯡꯗꯣꯔꯛꯂꯤ꯫ ꯈꯨꯔꯨꯝꯖꯔꯤ꯫ ꯇꯣꯝꯊꯤꯡꯉꯥꯟꯕ ꯃꯤꯇꯩ ꯂꯣꯏꯇꯣꯡꯕꯝꯅ ꯅꯨꯃꯤꯠ ꯌꯨꯡꯕ ꯄꯨꯡ 12ꯒꯤ ꯃꯃꯤ ꯇꯤꯚꯤ ꯅ꯭ꯌꯨꯁ ꯑꯞꯗꯦꯠ ꯄꯤꯖꯔꯤ꯫ ꯑꯦꯁꯦꯝꯕ꯭ꯂꯤ ꯀꯟꯁꯇꯤꯇꯨꯌꯦꯟꯁꯤ ꯈꯔꯗ BJPꯒꯤ ꯇꯤꯀꯦꯠ ꯇꯥꯟꯅꯕ ꯃꯁꯤꯡ ꯌꯥꯝꯂꯤꯕ ꯑꯁꯤ ꯍꯩꯁꯤꯡꯅ ꯁꯦꯟꯅꯍꯧꯗ꯭ꯔꯕꯗꯤ ꯇꯨꯡꯗ ꯑꯁꯣꯏꯕ ꯂꯥꯛꯀꯅꯤ ꯍꯥꯏꯅ BJP Manipur ꯄ꯭ꯔꯗꯦꯁꯀꯤ ꯍꯥꯟꯅꯒꯤ ꯄ꯭ꯔꯁꯤꯗꯦꯟꯠ ꯃꯩꯅꯝ ꯕꯣꯔꯣꯠꯅ ꯐꯣꯡꯗꯣꯛꯈ꯭ꯔꯦ꯫ BJP ꯅꯨꯡꯕꯥ ꯃꯟꯗꯜꯅ ꯁꯤꯟꯗꯨꯅ ꯉꯔꯥꯡ ꯅꯨꯡꯕꯥ ꯀꯩꯊꯦꯜꯗ ꯄꯥꯡꯊꯣꯛꯈꯤꯕ booth level political awareness campaign ꯑꯃ ꯄꯥꯡꯊꯣꯛꯈ꯭ꯔꯦ꯫ ꯄꯥꯡꯊꯣꯛꯈꯤꯕ ꯃꯤꯐꯝ ꯑꯗꯨꯅ ꯂꯥꯛꯂꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜ ꯑꯁꯤꯗ ꯍꯧꯖꯤꯛ ꯂꯩꯔꯤꯕ ꯚꯦꯇꯔꯥꯟ ꯄꯣꯂꯤꯇꯤꯁꯤꯌꯥꯟ ꯑꯃꯁꯨ ꯑꯣꯏꯔꯤꯕ ꯀꯪꯒ꯭ꯔꯦꯁꯀꯤ MLAꯕꯨ ꯂꯝꯕꯥ ꯇꯧꯕ ꯉꯝꯕ ꯃꯇꯤꯛ ꯆꯥꯕ ꯃꯤꯁꯛ ꯑꯃꯗ ꯄꯥꯔꯇꯤꯒꯤ ꯇꯤꯀꯦꯠ ꯄꯤꯕ ꯑꯃꯗꯤ ꯃꯍꯥꯛꯄꯨ ꯅꯨꯡꯕꯥ ACꯒꯤ ꯑꯣꯏꯅ ꯃꯤꯌꯥꯝꯒꯤ ꯃꯤꯍꯨꯠ ꯑꯣꯏꯍꯟꯕ ꯍꯥꯏꯅ ꯋꯥꯔꯦꯞ ꯂꯧꯈꯤ꯫ ꯊꯧꯔꯝꯒ ꯃꯔꯤ ꯂꯩꯅꯅ ꯕꯣꯔꯣꯠꯅ ꯍꯥꯏꯈꯤꯕꯗ, ꯀꯩꯁꯥꯝꯊꯣꯡ, ꯇꯥꯃꯩ, ꯇꯃꯦꯡꯂꯣꯡ ꯑꯃꯗꯤ ꯎꯔꯤꯄꯣꯛꯅꯆꯤꯡꯕ ꯀꯟꯁꯇꯤꯇꯨꯌꯦꯟꯁꯤ ꯈꯔꯗ BJPꯕꯨ ꯃꯤꯌꯥꯝꯅ ꯄꯥꯝꯅꯗꯨꯅ ꯃꯤꯔꯦꯞ ꯑꯣꯏꯅꯤꯡꯕ ꯄꯥꯔꯇꯤꯒꯤ ꯇꯤꯀꯦꯠ ꯇꯥꯟꯅꯔꯤ꯫ ꯃꯤꯑꯣꯏ ꯑꯅꯤ ꯑꯍꯨꯝꯅ ꯀꯟꯁꯇꯤꯇꯨꯌꯦꯟꯁꯤ ꯑꯃꯗ ꯄꯥꯔꯇꯤꯒꯤ ꯇꯤꯀꯦꯠ ꯇꯥꯟꯅꯔꯛꯄ ꯑꯁꯤꯅ ꯃꯤꯌꯥꯝꯗ ꯀꯉꯥꯎꯅꯕ ꯑꯃ ꯄꯣꯛꯍꯟꯕꯗꯧꯅ ꯇꯧꯔꯤ꯫ ꯃꯤꯈꯜ ꯅꯣꯡꯃ ꯅꯣꯡꯃꯒꯤ ꯅꯛꯁꯤꯜꯂꯛꯄꯒ ꯂꯣꯏꯅꯅ ꯂꯦꯖꯤꯁꯂꯦꯆꯔꯒꯤ ꯂꯨꯆꯤꯡꯕ ꯆꯤꯐ ꯃꯤꯅꯤꯁꯇꯔ N Biren ꯑꯃꯁꯨꯡ ꯄꯥꯔꯇꯤꯒꯤ ꯄ꯭ꯔꯁꯤꯗꯦꯟꯠ A ꯁꯔꯗꯥꯅ ꯂꯨꯆꯤꯡꯕ ꯑꯅꯤꯅ ꯑꯦꯁꯦꯝꯕ꯭ꯂꯤ ꯀꯟꯁꯇꯤꯇꯨꯌꯦꯟꯁꯤ ꯑꯃꯗ ꯄꯥꯔꯇꯤꯒꯤ ꯇꯤꯀꯦꯠ ꯇꯥꯟꯅꯔꯤꯕꯁꯤꯡ ꯀꯧꯁꯤꯟꯗꯨꯅ ꯀ꯭ꯂꯣꯁ ꯗꯣꯔꯗ ꯃꯤꯐꯝ ꯄꯥꯡꯊꯣꯛꯇꯨꯅ ꯄꯥꯔꯇꯤꯒꯤ ꯇꯤꯀꯦꯠ ꯇꯥꯟꯅꯕ ꯃꯁꯤꯡ ꯌꯥꯝꯍꯟꯗꯕ ꯃꯊꯧ ꯇꯥꯏ꯫ ꯃꯇꯝ ꯆꯥꯔꯤꯉꯩꯗ ꯄꯨꯟꯁꯤꯟꯍꯧꯕ ꯉꯝꯍꯧꯗ꯭ꯔꯒꯗꯤ ꯋꯥꯀꯔ ꯃꯁꯦꯜ ꯅꯨꯡꯁꯤꯅꯗꯕ ꯊꯣꯛꯂꯛꯇꯨꯅ ꯄꯥꯔꯇꯤꯒꯤ ꯃꯥꯌꯣꯛꯇ ꯊꯕꯛ ꯇꯧꯔꯛꯂꯕꯗꯤ BJPꯒꯤ ꯃꯤꯔꯦꯞ ꯃꯤꯈꯜꯗ ꯃꯥꯏ ꯄꯥꯛꯄ ꯋꯥꯒꯅꯤ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, BJP ꯑꯁꯤ ꯂꯤꯗꯔ ꯕꯦꯁ ꯄꯥꯔꯇꯤ ꯅꯠꯇꯦ, ꯃꯤꯌꯥꯝꯅ ꯌꯥꯗ꯭ꯔꯕꯗꯤ ꯄꯥꯔꯇꯤ ꯑꯃꯠꯇ ꯃꯥꯏ ꯄꯥꯛꯄ ꯉꯝꯂꯣꯏ꯫ ꯄꯥꯔꯇꯤꯒꯤ ꯇꯤꯀꯦꯠ ꯄꯤꯕ ꯍꯥꯏꯕꯁꯤ AC ꯑꯗꯨꯒꯤ ꯃꯤꯌꯥꯝꯅ ꯄꯥꯝꯕꯒꯤ ꯃꯇꯨꯡ ꯏꯟꯅ ꯐꯪꯒꯗꯕꯅꯤ꯫ ꯃꯔꯝ ꯑꯗꯨꯅ ꯒꯩꯈꯥꯡꯉꯝꯒ ꯂꯝꯕꯥ ꯇꯧꯕꯗ ꯃꯇꯤꯛ ꯆꯥꯔꯦ ꯍꯥꯏꯔꯤꯕ ꯃꯤꯁꯛ ꯑꯗꯨꯅ ꯁꯣꯏꯗꯅ ꯄꯥꯔꯇꯤꯒꯤ ꯇꯤꯀꯦꯠ ꯐꯪꯒꯅꯤ ꯍꯥꯏꯈꯤ꯫ ꯇꯤꯀꯦꯠ ꯌꯥꯝꯅ ꯊꯥꯕ ꯃꯐꯝꯗꯗꯤ ꯄ꯭ꯔꯖꯥꯁꯨ ꯉꯥꯎꯏ꯫ ꯄ꯭ꯔꯖꯥ ꯉꯥꯎꯕꯅ ꯃꯔꯝ ꯑꯣꯏꯔꯒ ꯍꯧꯖꯤꯛꯇꯤ ꯂꯤꯗꯔꯁꯤꯡꯒꯤ ꯃꯊꯧ ꯌꯥꯝꯅ ꯇꯥꯔꯦ꯫ ꯑꯗꯨꯅ ꯇꯉꯥꯏ ꯐꯗꯅ ꯃꯅꯤꯄꯨꯔꯒꯤ ꯆꯤꯐ ꯃꯤꯅꯤꯁꯇꯔ ꯑꯣꯏꯕꯤꯔꯤꯕ ꯁ꯭ꯔꯤ ꯕꯤꯔꯦꯟꯖꯤ, ꯃꯥꯅ ꯑꯩꯈꯣꯏꯒꯤ ꯂꯦꯖꯤꯁꯂꯦꯆꯔ ꯒ꯭ꯔꯨꯞꯀꯤ ꯂꯤꯗꯔꯅꯤ꯫ ꯑꯗꯨꯒ ꯑꯇꯣꯞꯄ ꯑꯃꯅ ꯑꯩꯈꯣꯏꯒꯤ ꯏꯆꯟꯅꯨꯄꯤ ꯁꯔꯣꯖꯥ ꯗꯦꯕꯤ, ꯉꯁꯤꯒꯤ ꯄꯥꯔꯇꯤꯒꯤ ꯄ꯭ꯔꯁꯤꯗꯦꯟ, ꯃꯥꯁꯨ ꯂꯤꯗꯔ ꯑꯃꯅꯤ, ꯃꯥ ꯑꯣꯔꯒꯅꯥꯏꯖꯦꯁꯟꯒꯤ ꯂꯤꯗꯔꯅꯤ꯫ ꯑꯣꯔꯒꯅꯥꯏꯖꯦꯁꯟꯒꯤ ꯂꯤꯗꯔꯒ ꯆꯤꯐ ꯃꯤꯅꯤꯁꯇꯔꯒ ꯃꯣꯏ ꯑꯅꯤꯁꯤ ꯐꯝꯃꯤꯟꯅꯔꯦ ꯍꯥꯏꯔꯒ ꯀꯔꯝꯍꯥꯏ ꯇꯧꯅ ꯇꯤꯀꯦꯠ ꯁꯤꯀꯔꯁꯤꯡꯗꯣ ꯃꯗꯨ ꯀꯧꯁꯜꯂꯦ ꯍꯥꯏꯔꯒ ꯃꯣꯏꯅ ꯀ꯭ꯂꯣꯖ ꯗꯣꯔꯗ ꯃꯤꯇꯤꯡ ꯐꯝꯃꯒ ꯌꯥꯔꯤꯕ ꯃꯈꯩ ꯇꯤꯀꯦꯠ ꯇꯥꯟꯅꯔꯤꯕ ꯃꯁꯤꯡꯁꯦ ꯌꯥꯝꯍꯟꯗꯕ ꯑꯃꯗꯤ ꯌꯥꯎꯍꯟꯗꯕ, ꯃꯁꯤꯡ ꯌꯥꯝꯅ ꯇꯥꯟꯅꯍꯟꯗꯕ ꯍꯥꯏꯕꯁꯤꯅ ꯈ꯭ꯋꯥꯏꯗꯒꯤ ꯕꯦꯁ ꯄꯣꯂꯤꯁꯤ ꯑꯣꯏꯒꯅꯤ ꯍꯥꯏꯅ ꯑꯩ ꯉꯁꯤ ꯃꯌꯥꯝ ꯃꯃꯥꯡꯗ ꯊꯝꯖꯔꯝꯒꯦ꯫ ꯍꯧꯖꯤꯛ ꯐꯥꯎꯕꯗꯤ ꯌꯨꯅꯤꯌꯟ ꯒꯚꯔꯟꯃꯦꯟꯠꯅ ꯂꯩꯕꯥꯛ ꯑꯁꯤꯒꯤ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯀꯣꯚꯤꯗ ꯚꯦꯛꯁꯤꯟ ꯗꯣꯁ ꯀ꯭ꯔꯣꯔ 104ꯒꯤ ꯃꯊꯛꯇ ꯐꯪꯍꯟꯈ꯭ꯔꯦ꯫ ꯍꯧꯈꯤꯕ ꯄꯨꯡ 24ꯗ ꯃꯤꯑꯣꯏ ꯂꯥꯈ 61 ꯍꯦꯟꯅ ꯍꯤꯗꯥꯛ ꯀꯥꯞꯄ ꯉꯝꯈꯤ, ꯑꯗꯨꯒ ꯁ꯭ꯇꯣꯛꯇ ꯀꯣꯚꯤꯗ ꯚꯦꯛꯁꯤꯟ ꯗꯣꯁ ꯀ꯭ꯔꯣꯔ 11ꯒ ꯂꯥꯈ 65 ꯍꯦꯟꯅ ꯁꯤꯖꯤꯟꯅꯗꯨꯅ ꯂꯩꯔꯤ꯫ ꯌꯨꯅꯤꯌꯟ ꯒꯚꯔꯟꯃꯦꯟꯠꯅ ꯂꯩꯕꯥꯛ ꯑꯁꯤꯒꯤ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯀꯣꯚꯤꯗ ꯚꯦꯛꯁꯤꯟ ꯗꯣꯁ ꯀ꯭ꯔꯣꯔ 104ꯒ ꯂꯥꯈ 58, 46, 415 ꯄꯤꯈ꯭ꯔꯦ꯫ ꯍꯧꯖꯤꯛ ꯐꯥꯎꯕꯗ ꯚꯦꯛꯁꯤꯟ ꯗꯣꯁ ꯀ꯭ꯔꯣꯔ 11 ꯂꯥꯈ 65 ꯂꯤꯁꯤꯡ 54 028 ꯁꯤꯖꯤꯟꯅꯗꯨꯅ ꯂꯩꯔꯤ ꯍꯥꯏꯅ PIBꯅ ꯄꯤꯕ ꯔꯤꯄꯣꯔꯠ ꯑꯃꯅ ꯍꯥꯏꯔꯤ꯫ ꯂꯤꯒꯦꯜ ꯑꯦꯋꯥꯔꯅꯦꯁꯀ ꯃꯔꯤ ꯂꯩꯅꯅ Manipur State Legal Services Authority, ꯃꯁꯜꯁꯥ ꯑꯃꯁꯨꯡ ꯅꯣꯛꯐꯗꯦ ꯇꯤꯝꯒ ꯈꯨꯠꯁꯝꯅꯗꯨꯅ ꯄꯨꯊꯣꯛꯄ ꯈꯪꯃꯤꯟꯅꯁꯤ ꯑꯩꯈꯣꯏ ꯍꯥꯏꯅ ꯃꯤꯡꯊꯣꯟꯕ ꯁꯣꯔꯠ ꯐꯤꯂꯝ ꯑꯃ ꯉꯁꯤ ꯔꯤꯂꯤꯁ ꯇꯧꯈ꯭ꯔꯦ꯫ ꯂꯣꯏꯅꯅ ꯃꯗꯨꯕꯨ ꯃꯣꯕꯥꯏꯜ ꯌꯨꯇꯤꯂꯤꯇꯤ ꯚꯦꯟ ꯑꯃꯒꯤ ꯈꯨꯠꯊꯥꯡꯗ ꯃꯤꯌꯥꯝꯗ ꯌꯦꯡꯍꯟꯅꯕꯒꯤ ꯀꯦꯝꯄꯦꯟ ꯑꯃꯁꯨ ꯃꯅꯤꯄꯨꯔ ꯍꯥꯏ ꯀꯣꯔꯠꯀꯤ ꯖꯖ ꯖꯁꯇꯤꯁ KS ꯅꯣꯕꯤꯟꯅ ꯂꯝꯊꯥꯈ꯭ꯔꯦ꯫ ꯈꯣꯌꯥꯊꯣꯡꯗ ꯂꯩꯕ ꯃꯅꯤꯄꯨꯔ ꯍꯥꯏ ꯀꯣꯔꯠ ꯖꯖꯀꯤ ꯒꯦꯁ ꯍꯥꯎꯁꯇ ꯉꯁꯤ ꯑꯌꯨꯛ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯖꯁꯇꯤꯁ KS ꯅꯣꯕꯤꯟꯅ ꯍꯥꯏ, ꯊꯥ ꯑꯁꯤꯒꯤ ꯇꯥꯡ 2ꯗꯒꯤ ꯃꯊꯪ ꯊꯥ ꯅꯕꯦꯝꯕꯔ ꯇꯥꯡ 14 ꯐꯥꯎꯕ ꯄꯥꯡꯊꯣꯛꯀꯗꯕ ꯄꯥꯟ ꯏꯟꯗꯤꯌꯥ ꯑꯦꯋꯥꯔꯅꯦꯁꯀꯤ ꯁ꯭ꯄꯦꯁꯤꯌꯦꯜ ꯑꯥꯎꯠꯔꯤꯆ ꯄ꯭ꯔꯣꯒ꯭ꯔꯥꯝꯒꯤ ꯁꯔꯨꯛ ꯑꯃ ꯑꯣꯏꯅ ꯊꯧꯔꯝ ꯑꯁꯤ ꯄꯥꯡꯊꯣꯛꯄꯅꯤ꯫ ꯑꯩꯈꯣꯏꯗ ꯄꯤꯔꯛꯄ ꯏꯟꯁꯇ꯭ꯔꯛꯁꯟꯒꯤ ꯃꯇꯨꯡ ꯏꯟꯅ ꯂꯝꯗꯝ ꯑꯁꯤꯗ ꯂꯩꯔꯤꯕ ꯈꯨꯡꯒꯪ ꯁꯤꯟ ꯊꯨꯡꯅ ꯄꯥꯝꯕꯩ ꯑꯃ ꯅꯠꯇ꯭ꯔꯒ ꯑꯃꯅ ꯂꯤꯒꯦꯜ ꯑꯦꯋꯥꯔꯅꯦꯁꯀꯤ ꯀꯦꯝꯄꯦꯟ ꯄꯥꯡꯊꯣꯛꯎ ꯍꯥꯏꯕꯁꯤꯅꯤ꯫ ꯏꯟꯁꯇ꯭ꯔꯛꯁꯟ ꯑꯁꯤꯒꯤ ꯃꯈꯥꯗ ꯃꯁꯜ ꯁꯥꯍꯅ ꯍꯥꯟꯅꯗꯒꯤ ꯑꯦꯋꯥꯔꯅꯦꯁ ꯀꯦꯝꯄꯦꯟ ꯀꯌꯥꯗ ꯆꯠꯃꯤꯟꯅꯗꯨꯅ ꯂꯥꯛꯄ ꯅꯣꯛꯐꯗꯦ ꯇꯤꯝꯒ ꯈꯨꯠꯁꯝꯅꯗꯨꯅ ꯈꯪꯃꯤꯟꯅꯁꯤ ꯑꯩꯈꯣꯏ ꯍꯥꯏꯔꯤꯕ ꯁꯣꯔꯠ ꯐꯤꯂꯝ ꯑꯁꯤ ꯑꯦꯋꯥꯔꯅꯦꯁ ꯀꯦꯝꯄꯦꯟꯒꯤꯗꯃꯛ ꯄꯨꯊꯣꯛꯄꯅꯤ꯫ ꯃꯦꯗꯤꯌꯥ ꯄꯔꯁꯟꯁꯤꯡꯅꯁꯨ ꯃꯐꯝ ꯃꯐꯝꯁꯤꯡꯗ ꯊꯦꯡꯅꯔꯛꯄ ꯂꯝꯕꯤ ꯊꯣꯡ ꯑꯃꯗꯤ ꯃꯩ ꯏꯁꯤꯡꯒ ꯃꯔꯤ ꯂꯩꯅꯕ ꯃꯤꯌꯥꯝꯒꯤ ꯄ꯭ꯔꯣꯕ꯭ꯂꯦꯝ ꯈꯨꯗꯤꯡꯃꯛ ꯑꯩꯈꯣꯏꯗ ꯈꯪꯍꯟꯕꯤꯌꯨ꯫ ꯄꯥꯜꯂꯤꯕ ꯂꯩꯉꯥꯛ ꯑꯁꯤꯒ ꯇꯥꯊꯣꯛ ꯇꯥꯁꯤꯟ ꯇꯧꯃꯤꯟꯅꯗꯨꯅ ꯃꯤꯌꯥꯝꯒꯤ ꯃꯇꯦꯡ ꯄꯥꯡꯅꯕ ꯍꯣꯠꯅꯒꯦ ꯍꯥꯏꯅ ꯖꯁꯇꯤꯁ ꯀꯦ.ꯑꯦꯆ. ꯅꯣꯕꯤꯟꯅ ꯃꯈꯥ ꯇꯥꯅ ꯐꯣꯡꯗꯣꯔꯛꯂꯤ꯫ ꯏꯀꯣꯟ ꯀꯣꯟꯕꯗ ꯑꯩꯅ ꯄ꯭ꯔꯦꯁ ꯃꯌꯥꯝꯗ ꯑꯄꯤꯜ ꯇꯧꯖꯅꯤꯡꯕꯁꯤ, ꯑꯩꯈꯣꯏꯅꯗꯤ ꯌꯥꯝ ꯀꯟꯅ ꯍꯣꯠꯅꯖꯔꯤ, ꯑꯗꯨꯒ ꯄ꯭ꯔꯦꯁꯅꯁꯨ ꯍꯥꯟꯅꯗꯒꯤꯁꯨ ꯑꯩꯈꯣꯏꯅ ꯄ꯭ꯔꯣꯒ꯭ꯔꯥꯝ ꯇꯧꯕ ꯈꯨꯗꯤꯡꯒꯤ ꯂꯥꯛꯄꯤꯗꯨꯅ ꯃꯇꯦꯡ ꯌꯥꯝ ꯇꯧꯕꯤꯔꯤ꯫ ꯑꯗꯨꯕꯨ ꯁꯤ ꯅꯠꯇꯕꯗ ꯑꯩꯈꯣꯏ ꯌꯥꯎꯖꯔꯒꯁꯨ ꯄ꯭ꯔꯦꯁꯅ ꯆꯠꯄ ꯃꯇꯝꯗ ꯄ꯭ꯔꯖꯥ ꯑꯋꯥ ꯑꯅꯥ ꯊꯦꯡꯅꯕ ꯂꯩꯕ ꯌꯥꯝ ꯑꯩꯅ ꯇꯤꯚꯤ ꯅ꯭ꯌꯨꯁꯀ ꯍꯦꯛ ꯎꯖꯩ꯫ ꯑꯁꯤꯒꯨꯝꯕꯁꯤ ꯅꯣꯏꯅ ꯊꯦꯡꯅꯕꯤꯔꯒꯗꯤ ꯃꯁꯤ ꯑꯩꯈꯣꯏꯗ ꯏꯟꯐꯣꯔꯃꯦꯁꯟꯁꯨ ꯄꯤꯕꯤꯌꯨ ꯍꯥꯏꯕ꯫ ꯄꯤꯕꯤꯔꯒꯗꯤ ꯑꯩꯈꯣꯏꯅ ꯉꯝꯕ ꯀꯔꯤ ꯃꯇꯦꯡ ꯄꯥꯡꯕ ꯇꯧꯕ ꯌꯥꯒꯦ ꯍꯥꯏꯕꯗꯣ ꯃꯈꯣꯏꯗꯣ ꯊꯤꯔꯒ ꯍꯣꯠꯅꯖꯒꯦ꯫ ꯑꯩꯈꯣꯏꯅ ꯉꯝꯕ ꯃꯇꯦꯡ ꯁꯨꯡꯁꯣꯏ ꯁꯣꯏꯗꯅ ꯄꯥꯡꯖꯒꯦ꯫ ꯀꯛꯆꯤꯡ ꯄꯨꯂꯤꯁꯀꯤ ꯑꯄꯨꯟꯕ ꯀꯥꯡꯕꯨ ꯑꯃꯅ ꯉꯔꯥꯡ ꯅꯨꯡꯊꯤꯜ ꯄꯨꯡ 1ꯒ ꯃꯤꯅꯤꯠ 30 ꯔꯣꯝ ꯇꯥꯔꯛꯄ ꯑꯗꯨꯋꯥꯏꯗ ꯃꯤꯑꯣꯏ ꯑꯅꯤꯗꯒꯤ ꯍꯦꯔꯣꯏꯟ ꯄꯥꯎꯗꯔ ꯒ꯭ꯔꯥꯝ 144 ꯑꯃꯁꯨꯡ WY tablet ꯀꯦ.ꯖꯤ. 1ꯒ ꯒ꯭ꯔꯥꯝ 49 ꯁꯣꯔꯥ ꯆꯤꯡ ꯋꯥꯡꯃꯗꯒꯤ ꯐꯥꯒꯠꯄ ꯉꯝꯈ꯭ꯔꯦ꯫ ꯍꯤꯔꯝ ꯑꯁꯤꯒꯤ ꯃꯇꯥꯡꯗ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯀꯛꯆꯤꯡ ꯗꯤꯁꯇ꯭ꯔꯤꯛ ꯄꯨꯂꯤꯁꯀꯤ ꯑꯦꯁ.ꯄꯤ. ꯋꯥꯏ. ꯚꯤꯛꯇꯣꯔꯤꯌꯥꯒꯤ ꯃꯤꯠꯌꯦꯡ ꯃꯈꯥꯗ ꯀꯛꯆꯤꯡ ꯄꯨꯂꯤꯁꯀꯤ ꯑꯄꯨꯟꯕ ꯀꯥꯡꯕꯨ ꯑꯃꯅ ꯁꯣꯔꯥ ꯕꯖꯥꯔꯗ ꯐ꯭ꯔꯤꯁꯀꯤꯡ ꯆꯦꯀꯤꯡ ꯆꯠꯊꯗꯨꯅ ꯂꯩꯔꯤꯉꯩ ꯇꯥꯂꯛꯇ ꯏꯝꯐꯥꯜ ꯇꯝꯅ ꯄꯦꯁꯦꯟꯖꯔ ꯄꯨꯕ ꯚꯦꯟ ꯑꯃ ꯂꯥꯛꯈꯤ꯫ ꯚꯦꯟ ꯑꯗꯨ ꯈꯥꯝꯍꯜꯂꯕ ꯃꯇꯨꯡ ꯆꯦꯛ ꯇꯧꯕꯗ ꯑꯁꯪꯕ ꯃꯆꯨꯒꯤ ꯕꯛꯀꯦꯠ ꯑꯃꯗ ꯂꯣꯠꯂꯒ ꯄꯨꯔꯝꯕ ꯍꯦꯔꯣꯏꯟ ꯄꯥꯎꯗꯔ ꯑꯃꯁꯨꯡ WY ꯇꯦꯕ꯭ꯂꯦꯠꯁꯤꯡ ꯑꯗꯨ ꯐꯥꯒꯠꯄ ꯉꯝꯈꯤ꯫ ꯗ꯭ꯔꯒꯀ ꯀꯣꯟꯅꯅ ꯐꯥꯔꯕ ꯃꯤꯑꯣꯏ ꯑꯅꯤꯗꯨꯗꯤ ꯃꯁꯥꯒꯤ ꯆꯍꯤ 26 ꯁꯨꯔꯕ ꯃꯣꯍꯝꯃꯗ ꯑꯛꯇꯔ ꯑꯃꯁꯨꯡ ꯃꯣꯍꯝꯃꯗ ꯁꯃꯤꯔ, ꯆꯍꯤ 19ꯅꯤ ꯍꯥꯏꯔꯤ꯫ ꯃꯈꯣꯏ ꯑꯅꯤꯃꯛ ꯃꯣꯔꯦ ꯋꯥꯔꯗ ꯅꯝꯕꯔ 2ꯗꯒꯤꯅꯤ꯫ ꯄꯨꯂꯤꯁꯅ ꯋꯥꯍꯪ ꯄꯥꯎꯍꯪ ꯆꯠꯊꯕꯗ ꯗ꯭ꯔꯒꯁꯤꯡ ꯑꯗꯨ ꯃꯣꯔꯦ ꯋꯥꯔꯗ ꯅꯝꯕꯔ 2 ꯂꯧꯕꯨꯛ ꯂꯩꯀꯥꯏꯗꯒꯤ ꯈꯨꯃꯟ ꯀꯧꯕ ꯃꯤꯑꯣꯏ ꯑꯃꯅ ꯂꯤꯂꯣꯡꯗ ꯂꯩꯕ ꯃꯤꯑꯣꯏ ꯑꯃꯗ ꯈꯨꯠꯁꯤꯟꯅꯅꯕ ꯄꯤꯔꯛꯈꯤꯕꯅꯤ ꯍꯥꯏꯅ ꯃꯣꯍꯝꯃꯗ ꯑꯛꯇꯔꯅ ꯐꯣꯡꯗꯣꯔꯛꯈꯤ꯫ ꯄꯨꯂꯤꯁꯅ ꯐꯥꯔꯕ ꯃꯤꯑꯣꯏ ꯑꯅꯤꯃꯛ ꯃꯈꯥ ꯇꯥꯕ ꯏꯟꯚꯦꯁꯇꯤꯒꯦꯁꯟ ꯆꯠꯊꯅꯕ ꯀꯛꯆꯤꯡ ꯄꯨꯂꯤꯁꯇ ꯁꯤꯟꯅꯈ꯭ꯔꯦ ꯍꯥꯏꯅ ꯄꯨꯂꯤꯁꯀꯤ ꯄꯥꯎ ꯑꯁꯤꯅ ꯃꯈꯥ ꯇꯥꯔꯛꯂꯤ꯫ ꯊꯥ ꯑꯁꯤꯒꯤ ꯇꯥꯡ 19ꯗ ꯆꯨꯔꯆꯥꯟꯄꯨꯔ ꯗꯤꯁꯇ꯭ꯔꯤꯛꯇ ꯂꯩꯕ 27ꯁꯨꯕ ꯁꯦꯛꯇꯔ ꯑꯁꯥꯝ ꯔꯥꯏꯐꯜꯁꯀꯤ ꯍꯦꯗꯀ꯭ꯋꯥꯔꯇꯔꯗ ꯊꯨꯡꯂꯈ꯭ꯔꯕ ꯁ꯭ꯋꯔꯅꯤꯝ ꯕꯤꯖꯦ ꯚꯤꯛꯇꯔꯤ ꯐ꯭ꯂꯦꯝ ꯍꯔꯥꯎ ꯇꯌꯥꯝꯅ ꯑꯣꯛꯄꯒ ꯃꯔꯤ ꯂꯩꯅꯅ ꯄꯥꯡꯊꯣꯛꯇꯨꯅ ꯂꯥꯛꯄ ꯇꯣꯉꯥꯟ ꯇꯣꯉꯥꯟꯕ ꯃꯈꯜꯒꯤ ꯀꯨꯝꯍꯩꯁꯤꯡ ꯉꯔꯥꯡ ꯆꯨꯔꯆꯥꯟꯄꯨꯔꯒꯤ ꯄꯤꯁ ꯒ꯭ꯔꯥꯎꯟꯗ ꯆꯤꯡꯂꯦꯝꯅ ꯂꯣꯏꯁꯤꯟꯈ꯭ꯔꯦ꯫ ꯀꯨꯝꯖꯥ 1971ꯒꯤ ꯏꯟꯗꯣ ꯄꯥꯀꯤꯁꯇꯥꯟ ꯋꯥꯔꯗ ꯏꯟꯗꯤꯌꯥꯅ ꯃꯥꯏ ꯄꯥꯛꯄꯒꯤ ꯆꯍꯤ 50 ꯃꯄꯨꯡ ꯐꯥꯔꯛꯄꯒ ꯃꯔꯤ ꯂꯩꯅꯅ ꯅꯨꯡꯉꯥꯏꯕ ꯐꯣꯡꯗꯣꯛꯄ ꯑꯃꯗꯤ ꯂꯥꯟꯐꯝ ꯑꯗꯨꯗ ꯊꯋꯥꯏ ꯊꯥꯈ꯭ꯔꯕ ꯂꯥꯟꯃꯤꯁꯤꯡꯗ ꯏꯀꯥꯏ ꯈꯨꯝꯅꯕ ꯎꯠꯄ ꯑꯣꯏꯅ ꯂꯩꯕꯥꯛ ꯁꯤꯟ ꯊꯨꯡꯅ ꯁ꯭ꯋꯔꯅꯤꯝ ꯕꯤꯖꯦ ꯕꯔꯁꯀꯤ ꯊꯧꯔꯝ ꯑꯁꯤ ꯄꯥꯡꯊꯣꯛꯄꯅꯤ꯫ ꯑꯁꯥꯝ ꯔꯥꯏꯐꯜꯁ ꯑꯃꯁꯨꯡ BSFꯀꯤ ꯑꯣꯐꯤꯁꯔ ꯀꯌꯥ ꯌꯥꯎꯅ ꯆꯨꯔꯆꯥꯟꯄꯨꯔꯒꯤ ꯄꯤꯁ ꯒ꯭ꯔꯥꯎꯟꯗ ꯄꯥꯡꯊꯣꯛꯈꯤꯕ ꯊꯧꯔꯝ ꯑꯗꯨꯒ ꯃꯥꯡꯑꯣꯏꯅꯅ 27ꯁꯨꯕ ꯁꯦꯛꯇꯔ ꯑꯁꯥꯝ ꯔꯥꯏꯐꯜꯁ ꯍꯦꯗꯀ꯭ꯋꯥꯔꯇꯔꯗꯒꯤ ꯚꯤꯛꯇꯔꯤ ꯐ꯭ꯂꯦꯝ ꯑꯗꯨ ꯄꯨꯔꯛꯈꯤ꯫ ꯇꯨꯡꯗ ꯃꯆꯨ ꯀꯌꯥꯅ ꯊꯜꯂꯕ ꯇꯣꯉꯥꯟ ꯇꯣꯉꯥꯟꯕ ꯃꯈꯜꯒꯤ ꯀꯜꯆꯔꯦꯜ ꯄ꯭ꯔꯣꯒ꯭ꯔꯥꯝ ꯑꯃꯗꯤ ꯊꯥꯡ ꯇꯥꯅꯆꯤꯡꯕ ꯀꯨꯝꯍꯩ ꯀꯌꯥ ꯑꯃꯁꯨ ꯎꯠꯈꯤ꯫ ꯂꯣꯏꯅꯅ 46ꯁꯨꯕ ꯑꯁꯥꯝ ꯔꯥꯏꯐꯜꯁꯀꯤ ꯐ꯭ꯌꯨꯖꯟ ꯕꯦꯟ ꯑꯃꯅ ꯏꯁꯩ ꯅꯣꯡꯃꯥꯏꯒꯤ ꯊꯧꯔꯝ ꯑꯃꯁꯨ ꯈꯨꯗꯣꯜ ꯇꯝꯈꯤ꯫ ꯑꯔꯣꯏꯕꯗ ꯚꯤꯛꯇꯔꯤ ꯐ꯭ꯂꯦꯝ ꯑꯗꯨ 27ꯁꯨꯕ ꯁꯦꯛꯇꯔ ꯑꯁꯥꯝ ꯔꯥꯏꯐꯜꯁꯀꯤ ꯍꯦꯗꯀ꯭ꯋꯥꯔꯇꯔꯗ ꯑꯃꯨꯛ ꯄꯨꯈꯤꯕꯒ ꯂꯣꯏꯅꯅ ꯅꯨꯃꯤꯠ ꯍꯨꯝꯅꯤ ꯆꯨꯞꯅ ꯄꯥꯡꯊꯣꯛꯇꯨꯅ ꯂꯥꯛꯄ ꯊꯧꯔꯝ ꯑꯗꯨ ꯂꯣꯏꯁꯤꯟꯈꯤ꯫ ꯀꯨꯝꯕꯤ ACꯗ BJPꯒꯤ ꯇꯤꯀꯦꯠꯇ ꯃꯤꯈꯜ ꯊꯦꯡꯅꯅꯕ ꯁꯦꯝ ꯁꯥꯔꯤꯕ BJP Bishnupur ꯗꯤꯁꯇ꯭ꯔꯤꯛꯀꯤ ꯚꯥꯏꯁ ꯄ꯭ꯔꯁꯤꯗꯦꯟꯠ ꯑꯣꯏꯔꯤꯕ ꯁꯟꯖꯣꯏ ꯑꯍꯟꯊꯦꯝꯒꯤ ꯉꯔꯥꯡ ꯇꯣꯔꯕꯨꯡ ꯒ꯭ꯔꯥꯝ ꯄꯟꯆꯥꯌꯠꯀꯤ ꯃꯅꯨꯡ ꯆꯟꯅ ꯂꯩꯕ ꯇꯣꯔꯕꯨꯡ ꯒꯣꯕꯤꯟꯄꯨꯔꯗ ꯅꯣꯡꯃꯒꯤ ꯑꯣꯏꯕ ꯄꯣꯂꯤꯇꯤꯀꯦꯜ ꯑꯃꯁꯨꯡ ꯁꯦꯟꯇ꯭ꯔꯦꯜ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯀꯤ ꯁ꯭ꯀꯤꯝꯁꯤꯡꯅ ꯄꯤꯔꯤꯕ ꯀꯥꯟꯅꯕꯁꯤꯡꯒꯤ ꯃꯔꯝꯗ ꯈꯟꯅ ꯅꯩꯅꯕ ꯃꯤꯐꯝ ꯑꯃ ꯄꯥꯡꯊꯣꯛꯈ꯭ꯔꯦ꯫ ꯊꯧꯔꯝ ꯑꯗꯨꯗ ꯁꯟꯖꯣꯏ ꯑꯍꯟꯊꯦꯝꯅ ꯃꯅꯤꯄꯨꯔꯗ BJPꯅ ꯂꯨꯆꯤꯡꯕ ꯂꯩꯉꯥꯛ ꯑꯁꯤꯒꯤ ꯂꯨꯆꯤꯡꯕ N ꯕꯤꯔꯦꯟꯅ ꯆꯤꯐ ꯃꯤꯅꯤꯁꯇꯔ ꯑꯣꯏꯅ ꯋꯥꯁꯛ ꯂꯧꯕꯒ ꯆꯤꯡꯗ ꯆꯠꯂꯨ ꯍꯥꯏꯕ ꯄꯥꯎꯖꯦꯜ ꯄꯤꯗꯨꯅ ꯉꯁꯤꯗꯤ ꯆꯤꯡ ꯇꯝ ꯑꯅꯤꯒꯤ ꯃꯔꯛꯇ ꯈꯥꯏꯕꯨꯡ ꯈꯥꯏꯕꯨꯡ ꯇꯥꯟꯅꯔꯝꯕꯗꯨ ꯑꯃꯠꯇ ꯑꯣꯏꯅ ꯅꯨꯡꯁꯤ ꯆꯥꯟꯅꯅ ꯄꯨꯟꯁꯤꯟꯕ ꯉꯝꯂꯦ꯫ PMGAY ꯑꯃꯗꯤ CMHT health ꯁ꯭ꯀꯤꯝꯁꯤꯡꯅ ꯂꯥꯌꯦꯡꯕ ꯉꯝꯗꯅ ꯋꯥꯅ ꯂꯩꯔꯤꯕ ꯂꯥꯏꯔꯕ ꯏꯃꯨꯡ ꯀꯌꯥꯗ ꯈꯨꯗꯣꯡꯆꯥꯗꯕ ꯄꯤꯗꯨꯅ ꯂꯥꯏꯔꯕꯁꯤꯡꯒꯤ ꯃꯃꯣꯟ ꯅꯣꯛꯄ ꯉꯝꯂꯦ ꯍꯥꯏꯈꯤ꯫ ꯕꯤꯖꯦꯄꯤ ꯁ꯭ꯇꯦꯠ ꯄ꯭ꯔꯁꯤꯗꯦꯟꯠ ꯁꯔꯗꯥꯒꯤ ꯂꯨꯆꯤꯡ ꯃꯈꯥꯗ ꯂꯥꯛꯂꯤꯕ ꯃꯤꯈꯜ ꯑꯁꯤꯗ ꯕꯤꯖꯦꯄꯤꯒꯤ ꯑꯦꯝꯑꯦꯜꯑꯦ 40 ꯍꯦꯟꯅ ꯀꯥꯍꯟꯕ ꯉꯝꯒꯅꯤ꯫ ꯃꯁꯤꯗ ꯀꯨꯝꯕꯤ ꯑꯦꯁꯤꯗꯁꯨ ꯃꯤꯌꯥꯝꯅ ꯈ꯭ꯋꯥꯏꯗꯒꯤ ꯄꯥꯝꯕ, ꯃꯇꯤꯛ ꯆꯥꯕ, ꯃꯤꯌꯥꯝꯒ ꯅꯛꯅꯅ ꯊꯕꯛ ꯇꯧꯕ ꯃꯤꯑꯣꯏ ꯃꯃꯨꯠ ꯇꯥꯅ ꯈꯟꯒꯠꯇꯨꯅ ꯕꯤꯖꯦꯄꯤꯒꯤ ꯇꯤꯀꯦꯠ ꯄꯤꯔꯛꯀꯅꯤ ꯍꯥꯏꯈꯤ꯫ ꯊꯧꯔꯝ ꯑꯗꯨꯗ ꯍꯥꯟꯅ ꯀꯪꯒ꯭ꯔꯦꯁ ꯑꯃꯗꯤ ꯑꯇꯣꯞꯄ ꯄꯣꯂꯤꯇꯤꯀꯦꯜ ꯄꯥꯔꯇꯤꯁꯤꯡꯗ ꯚꯣꯠ ꯄꯤꯔꯝꯕ ꯇꯣꯔꯕꯨꯡ ꯒꯣꯕꯤꯟꯄꯨꯔ ꯑꯦꯔꯤꯌꯥꯒꯤ ꯏꯃꯨꯡ 40 ꯍꯦꯟꯕꯅ ꯕꯤꯖꯦꯄꯤꯗ ꯅꯧꯅ ꯌꯥꯎꯗꯨꯅ ꯁꯟꯖꯣꯏ ꯑꯍꯟꯊꯦꯝꯕꯨ ꯁꯧꯒꯠꯈꯤ꯫ ꯆꯥꯟꯗꯦꯜ ꯅꯥꯒꯥ ꯄꯤꯄꯜꯁ ꯑꯣꯔꯒꯅꯥꯏꯖꯦꯁꯟ, ꯁꯤꯑꯦꯟꯄꯤꯑꯣꯒꯤ ꯀꯨꯝꯖꯥ 2021ꯗꯒꯤ ꯀꯨꯝꯖꯥ 2025 ꯐꯥꯎꯕ ꯊꯧ ꯄꯨꯒꯗꯕꯁꯤꯡꯒꯤ ꯑꯅꯤꯁꯨꯕ ꯐꯦꯗꯔꯦꯜ ꯑꯦꯁꯦꯝꯕ꯭ꯂꯤ ꯉꯔꯥꯡ ꯂꯥꯡꯒꯣꯜ ꯃꯔꯤꯡ ꯚꯤꯂꯦꯖꯇ ꯄꯥꯡꯊꯣꯛꯈ꯭ꯔꯦ꯫ ꯃꯔꯤꯡ ꯎꯄꯥꯔꯞ ꯑꯦꯁꯦꯝꯕ꯭ꯂꯤꯅ ꯌꯨꯝꯕꯨ ꯑꯣꯏꯔꯒ ꯄꯥꯡꯊꯣꯛꯈꯤꯕ ꯊꯧꯔꯝ ꯑꯗꯨꯗ ꯇꯦꯡꯅꯧꯄꯜ ꯑꯦꯁꯦꯝꯕ꯭ꯂꯤ ꯀꯟꯁꯇꯤꯇ꯭ꯋꯦꯟꯁꯤꯒꯤ ꯑꯦꯝꯑꯦꯜꯑꯦ ꯗꯤ ꯀꯣꯔꯨꯡꯆꯥꯡ, ꯁꯤꯑꯦꯟꯄꯤꯑꯣ ꯆꯥꯟꯗꯦꯜꯒꯤ ꯄ꯭ꯔꯁꯤꯗꯦꯟꯠ ꯑꯥꯔꯗꯤ ꯗꯦꯕꯤꯗ ꯕꯣꯌꯦꯁ ꯑꯃꯗꯤ ꯍꯥꯟꯅꯒꯤ ꯗꯤꯁꯇ꯭ꯔꯤꯛ ꯑꯣꯇꯣꯅꯣꯃꯁ ꯀꯥꯎꯟꯁꯤꯜ ꯆꯥꯟꯗꯦꯜꯒꯤ ꯃꯦꯝꯕꯔ ꯑꯦꯁꯑꯩꯆ ꯃꯪꯂꯦꯝ ꯃꯣꯟꯁꯥꯡꯅꯆꯤꯡꯕ ꯇꯣꯉꯥꯟ ꯇꯣꯉꯥꯟꯕ ꯅꯥꯒꯥꯒꯤ ꯂꯨꯆꯤꯡꯕ ꯀꯌꯥꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯆꯥꯟꯗꯦꯜꯗ ꯂꯩꯔꯤꯕ ꯅꯥꯒꯥꯁꯤꯡꯒꯤ ꯃꯔꯛꯇ ꯑꯥꯎꯠꯁ꯭ꯇꯦꯟꯗꯤꯡ ꯑꯦꯆꯤꯚꯔꯁ 10ꯗ ꯃꯦꯃꯦꯟꯇꯣ ꯑꯃꯃꯝ ꯈꯨꯗꯣꯜ ꯇꯝꯗꯨꯅ ꯏꯀꯥꯏ ꯈꯨꯝꯅꯕ ꯎꯠꯈꯤ꯫ ꯇꯨꯡꯗ ꯁꯤꯑꯦꯟꯄꯤꯑꯣꯒꯤ ꯑꯦꯁꯦꯝꯕ꯭ꯂꯤ ꯁ꯭ꯄꯤꯀꯔ ꯈꯨꯜꯂꯛ ꯃꯦꯕꯥ ꯃꯔꯤꯡꯅ ꯆꯦꯌꯔ ꯂꯧꯗꯨꯅ ꯑꯅꯤꯁꯨꯕ ꯐꯦꯗꯔꯦꯜ ꯑꯦꯁꯦꯝꯕ꯭ꯂꯤ ꯄꯥꯡꯊꯣꯛꯄꯒ ꯂꯣꯏꯅꯅ ꯋꯥꯐꯝ ꯀꯌꯥ ꯈꯟꯅ ꯅꯩꯅꯈꯤ꯫ ꯈꯨꯡꯒꯪ ꯃꯤꯐꯝ ꯄꯥꯡꯊꯣꯛꯄꯒ ꯂꯣꯏꯅꯅ ꯄꯣꯠꯂꯝ ꯀꯌꯥ ꯌꯦꯟꯊꯣꯛꯈ꯭ꯔꯦ꯫ ꯃꯣꯏꯔꯥꯡ ꯑꯦꯁꯤꯒꯤ ꯃꯅꯨꯡ ꯆꯟꯅ ꯂꯩꯕ ꯉꯥꯡꯈꯂꯋꯥꯏꯒꯤ ꯃꯍꯩꯔꯣꯏ 58ꯗ ꯁꯣꯂꯔ ꯁ꯭ꯇꯗꯤ ꯂꯦꯝꯞ, ꯑꯍꯜ ꯑꯣꯏꯔꯕ ꯃꯤꯑꯣꯏ 60ꯗ ꯑꯣꯜ ꯑꯦꯖ ꯄꯦꯟꯁꯟ, ꯃꯤꯑꯣꯏ 40ꯗ ꯌꯦꯟꯅꯥꯎ, ꯃꯤꯑꯣꯏ 10ꯗ ꯖꯤꯑꯥꯏ ꯁꯤꯠ ꯕꯟꯗꯜ 10 ꯑꯃꯗꯤ ꯉꯥꯡꯈꯂꯋꯥꯏꯒꯤ ꯀꯣꯚꯤꯗ-19 ꯇꯥꯁ꯭ꯛ ꯐꯣꯔꯁꯀꯤ ꯃꯤꯑꯣꯏ 30ꯗ ꯁꯥꯔꯇꯤꯐꯤꯀꯦꯠ ꯌꯦꯟꯊꯣꯛꯈꯤꯕꯒ ꯂꯣꯏꯅꯅ ꯍꯥꯟꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯗ ꯌꯥꯎꯔꯝꯕ ꯃꯤꯑꯣꯏ 50 ꯍꯦꯟꯕꯅ ꯕꯤꯖꯦꯄꯤꯗ ꯌꯥꯎꯔꯛꯄꯗ ꯇꯔꯥꯝꯅ ꯑꯣꯛꯈ꯭ꯔꯦ꯫ ꯕꯤꯖꯦꯄꯤ ꯃꯣꯏꯔꯥꯡ ꯃꯟꯗꯜ ꯑꯃꯗꯤ ꯕꯨꯊ ꯂꯦꯚꯦꯜ ꯀꯃꯤꯇꯤ 27/9 ꯑꯃꯗꯤ 27/10 ꯑꯅꯤꯅ ꯄꯨꯟꯅ ꯇꯤꯝꯅ ꯁꯤꯟꯗꯨꯅ ꯉꯥꯡꯈ ꯂꯋꯥꯏ ꯕꯥꯃꯣꯟ ꯃꯥꯟꯗꯣꯞꯇ ꯉꯔꯥꯡ ꯄꯥꯡꯊꯣꯛꯈꯤꯕ ꯊꯧꯔꯝ ꯑꯗꯨꯗ ꯃꯣꯏꯔꯥꯡꯒꯤ MLA P ꯁꯔꯠꯆꯟꯗ꯭ꯔꯅ ꯍꯥꯏꯈꯤꯕꯗ, ꯃꯣꯏꯔꯥꯡ AC ꯑꯁꯤ ꯑꯐꯕ ꯆꯥꯎꯈꯠꯄ ꯂꯝꯗꯝ ꯑꯃ ꯑꯣꯏꯅꯅꯕ ꯇꯨꯡꯒꯤ ꯃꯤꯔꯣꯜ ꯑꯣꯏꯒꯗꯧꯔꯤꯕ ꯑꯉꯥꯡꯁꯤꯡ ꯑꯁꯤꯕꯨ ꯁꯦꯝꯒꯠꯅꯕꯒꯤ ꯑꯐꯕ ꯋꯥꯈꯜꯂꯣꯟꯗ ꯉꯁꯤꯒꯤ ꯈꯨꯡꯒꯪ ꯃꯤꯐꯝ ꯑꯁꯤ ꯄꯥꯡꯊꯣꯛꯄꯅꯤ꯫ AC ꯑꯁꯤꯒꯤ ꯃꯤꯌꯥꯝꯒꯤ ꯑꯃꯗꯤ ꯁꯥꯟꯅꯔꯣꯏꯁꯤꯡꯒꯤꯗꯃꯛ ꯑꯋꯥꯠꯄꯁꯤꯡ, ꯍꯥꯏꯕꯗꯤ ꯀꯦꯟꯗ꯭ꯔ ꯑꯁꯤꯒꯤ ꯊꯛꯅꯕ ꯑꯐꯕ ꯇꯣꯇꯤ ꯏꯁꯤꯡ ꯐꯪꯗ꯭ꯔꯤꯕ ꯃꯐꯝꯁꯤꯡ, ꯂꯝꯕꯤ ꯊꯣꯡꯅꯆꯤꯡꯕ ꯁꯦꯝꯖꯤꯟꯕꯒꯤ ꯃꯔꯨꯑꯣꯏꯕ ꯊꯕꯛꯁꯤꯡ ꯑꯁꯤ ꯗꯤꯁꯦꯝꯕꯔ ꯐꯥꯎꯕꯒꯤ ꯃꯅꯨꯡꯗ ꯁꯦꯝꯖꯤꯜꯂꯒꯅꯤ ꯍꯥꯏꯈꯤ꯫ BJP Manipur ꯄ꯭ꯔꯗꯦꯁꯀꯤ ꯚꯥꯏꯁ ꯄ꯭ꯔꯁꯤꯗꯦꯟꯠꯁꯨ ꯑꯣꯏꯔꯤꯕ ꯕꯤꯁꯅꯨꯄꯨꯔ ꯗꯤꯁꯇ꯭ꯔꯤꯛꯀꯤ ꯏꯟꯆꯥꯔꯖ L ꯃꯅꯤꯕꯥꯟꯇ ꯌꯥꯎꯅ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯃꯥꯂꯦꯝ ꯄꯨꯝꯕꯗ ꯊꯦꯡꯅꯔꯤꯕ ꯀꯣꯚꯤꯗ-19ꯒꯤ ꯂꯥꯏꯆꯠ ꯑꯁꯤꯗꯒꯤ ꯉꯥꯛꯊꯣꯛꯅꯕ ꯑꯆꯝꯕ ꯆꯦꯛꯁꯤꯟ ꯊꯧꯔꯥꯡ ꯈꯔ ꯉꯥꯛꯅ ꯆꯠꯄꯤꯅꯕ ꯃꯃꯤ ꯇꯤꯚꯤꯒꯤ ꯃꯥꯏꯀꯩꯗꯒꯤ ꯅꯤꯡꯁꯤꯡꯖꯔꯤ꯫ ꯃꯗꯨꯗꯤ ꯌꯨꯝꯗꯒꯤ ꯍꯦꯛ ꯆꯠꯊꯣꯛꯄꯒ ꯐꯦꯁ ꯃꯥꯁꯛ ꯎꯞꯄꯤꯌꯨ, ꯃꯤ ꯑꯃꯒ ꯃꯤ ꯑꯃꯒꯒꯤ ꯃꯔꯛꯇ ꯐꯨꯠ 6ꯀꯤ ꯑꯔꯥꯞꯄ ꯊꯝꯕꯤꯌꯨ, ꯃꯥꯏ ꯃꯤꯠ ꯈꯨꯠ ꯁꯥ ꯇꯣꯏꯅ ꯍꯥꯝꯗꯣꯛꯄꯤꯌꯨ ꯑꯃꯗꯤ ꯀꯣꯚꯤꯗ ꯚꯦꯛꯁꯤꯟ ꯀꯥꯞꯄ ꯌꯥꯔꯕꯁꯤꯡ ꯁꯨꯡꯁꯣꯏ ꯁꯣꯏꯗꯅ ꯀꯣꯚꯤꯗ ꯚꯦꯛꯁꯤꯟ ꯀꯥꯞꯊꯣꯛꯇꯨꯅ ꯂꯥꯏꯆꯠ ꯑꯁꯤꯗꯒꯤ ꯀꯟꯅꯕ ꯃꯤꯌꯥꯝ ꯄꯨꯟꯅ ꯍꯣꯠꯅꯃꯤꯟꯅꯁꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯦꯁꯦꯝꯕ꯭ꯂꯤ ꯀꯟꯁꯇꯤꯇ꯭ꯋꯦꯟꯁꯤ ꯈꯔꯗ BJPꯒꯤ ꯇꯤꯀꯦꯠ ꯇꯥꯟꯅꯕ ꯃꯁꯤꯡ ꯌꯥꯝꯂꯤꯕ ꯑꯁꯤ ꯍꯩꯁꯤꯡꯅ ꯁꯦꯟꯅꯍꯧꯗ꯭ꯔꯕꯗꯤ ꯇꯨꯡꯗ ꯑꯁꯣꯏꯕ ꯂꯥꯛꯀꯅꯤ ꯍꯥꯏꯅ BJP Manipur ꯄ꯭ꯔꯗꯦꯁꯀꯤ ꯍꯥꯟꯅꯒꯤ ꯄ꯭ꯔꯁꯤꯗꯦꯟꯠ ꯃꯩꯅꯝ ꯕꯣꯔꯣꯠꯅ ꯐꯣꯡꯗꯣꯛꯈ꯭ꯔꯦ꯫ ꯌꯨꯅꯤꯌꯟ ꯒꯚꯔꯟꯃꯦꯟꯠꯅ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯀꯣꯚꯤꯗ ꯚꯦꯛꯁꯤꯟ ꯗꯣꯁ ꯀ꯭ꯔꯣꯔ 104 ꯍꯦꯟꯅ ꯐꯪꯍꯟꯈ꯭ꯔꯦ ꯍꯥꯏꯅ ꯃꯤꯅꯤꯁꯇ꯭ꯔꯤꯅ ꯐꯣꯡꯗꯣꯔꯛꯂꯤ꯫ ꯃꯇꯥꯡ ꯑꯁꯤꯗ ꯅꯨꯃꯤꯠ ꯌꯨꯡꯕ ꯄꯨꯡ 12ꯒꯤ ꯃꯃꯤ ꯇꯤꯚꯤ ꯅ꯭ꯌꯨꯁ ꯑꯞꯗꯦꯠ ꯂꯣꯏꯁꯤꯟꯖꯔꯦ꯫ ꯃꯊꯪ ꯅꯨꯡꯊꯤꯜ ꯄꯨꯡ 2ꯒꯤ ꯃꯃꯤ ꯇꯤꯚꯤ ꯅ꯭ꯌꯨꯁ ꯑꯞꯗꯦꯠ ꯃꯤꯠꯌꯦꯡ ꯇꯥꯕꯤꯌꯨ꯫